ꯃꯌꯥꯝ ꯄꯨꯝꯅꯃꯛꯄꯨ ꯍꯦꯄꯤ ꯅꯤꯉꯣꯜ ꯆꯥꯛꯀꯧꯕ꯫ ꯑꯗꯣ ꯃꯌꯥꯝ, ꯉꯁꯤꯁꯦ ꯅꯤꯉꯣꯜ ꯆꯥꯛꯀꯧꯕ ꯅꯨꯃꯤꯠꯅꯤ꯫ ꯑꯗꯣ ꯑꯩꯈꯣꯏꯒꯤꯗꯤ ꯌꯨꯝꯗ ꯃꯤ ꯂꯩꯖꯗꯕꯅꯤꯅ ꯑꯩꯈꯣꯏ ꯏꯆꯤꯜ ꯏꯅꯥꯎ ꯅꯤꯉꯣꯜ ꯑꯍꯨꯝ ꯑꯗꯨꯝ ꯀꯧꯅꯔꯦꯕ꯫ ꯍꯧꯈꯤꯕ ꯆꯍꯤ ꯑꯅꯤꯗꯤ ꯑꯩ ꯕꯥꯔꯃꯣꯅꯤꯔꯣꯝꯗ ꯑꯣꯏꯅ ꯆꯠꯂꯦ, ꯑꯗꯨꯒ ꯍꯟꯗꯛꯁꯤꯅꯅꯦ ꯑꯩꯅ ꯀꯧꯕ ꯇꯥꯕ꯫ ꯑꯗꯣ ꯃꯌꯥꯝ, ꯑꯩꯁꯦ ꯕꯣꯟꯇꯦꯔꯥꯄꯨꯔꯗ ꯑꯣꯏꯅ ꯇꯧꯒꯗꯕꯗꯣ, ꯕꯣꯟꯇꯦꯔꯥꯄꯨꯔꯒꯤ ꯌꯨꯝꯗꯤ ꯃꯌꯥꯝꯅꯁꯨ ꯑꯗꯨꯝ ꯎꯔꯤꯗꯨꯅꯤ, ꯑꯩ ꯌꯨꯝ ꯁꯥꯗ꯭ꯔꯤꯕꯅꯤꯅ, ꯑꯗꯨꯅ ꯑꯩ ꯁꯤꯜꯆꯔꯗ ꯑꯣꯏꯅ ꯑꯗꯨꯝ ꯇꯧꯔꯦꯕ꯫ ꯃꯌꯥꯝ, ꯑꯩꯁꯨ ꯑꯩꯈꯣꯏꯒꯤ ꯏꯅꯝꯃ ꯑꯃ ꯌꯥꯎꯔꯦꯕꯀꯣ꯫ ꯑꯗꯣ ꯏꯅꯝꯃꯁꯨ ꯑꯩꯅ ꯍꯥꯏꯕꯅꯦ, ꯑꯗꯣ ꯏꯅꯝꯃꯗꯤ ꯃꯥ ꯀꯅꯥꯅꯣꯝꯃ ꯂꯩꯈꯤꯗꯕꯗꯒꯤ ꯂꯥꯛꯄ ꯉꯝꯃꯔꯣꯏꯅ ꯃꯥ ꯍꯥꯏꯗꯣꯔꯛꯑꯦꯕ꯫ ꯑꯗꯨꯅ ꯏꯅꯝꯃꯗꯤ ꯌꯥꯎꯕ ꯉꯝꯗꯔꯦ꯫ ꯑꯗꯣ ꯑꯩꯈꯣꯏ ꯗꯦꯀꯤꯒ ꯑꯩꯒ ꯆꯤꯆꯦꯒ ꯑꯩꯈꯣꯏ ꯑꯍꯨꯝ ꯑꯗꯨꯝ ꯁꯨꯃꯥꯏꯅ ꯆꯥꯛ ꯆꯥꯃꯤꯟꯅꯔꯦ꯫ ꯑꯗꯣ ꯑꯍꯥꯟꯕꯗ ꯏꯂꯤꯁꯥ ꯉꯧꯔꯦ, ꯑꯗꯨꯒ ꯃꯌꯥꯝ, ꯉꯁꯤꯒꯤ ꯍꯤꯟꯖꯥꯡꯁꯦ, ꯉꯁꯤꯒꯤ ꯆꯥꯛ ꯍꯤꯟꯖꯥꯡ ꯊꯣꯡꯕꯁꯦ ꯑꯩꯒꯤ ꯅꯨꯄꯥꯁꯨ ꯃꯇꯦꯡ ꯑꯗꯨꯝ ꯄꯥꯡꯉꯦꯕ꯫ ꯑꯗꯣ ꯑꯩꯈꯣꯏꯕꯥꯅꯤ ꯆꯪꯅ ꯊꯣꯡꯃꯤꯟꯅꯔꯦ, ꯑꯗꯨꯒ ꯑꯩꯅ ꯍꯤꯟꯖꯥꯡ ꯁꯦꯝꯃꯦ, ꯑꯗꯨꯒ ꯑꯩ ꯅꯨꯄꯥꯅ ꯑꯗꯨꯝ ꯍꯤꯟꯖꯥꯡꯁꯨ ꯑꯗꯨꯝ ꯉꯧꯈꯠ ꯈꯣꯠꯀꯠꯅ꯫ ꯑꯗꯣ ꯑꯩ ꯏꯂꯤꯁꯥ ꯊꯣꯡꯕꯗꯤ ꯂꯣꯏꯔꯦ, ꯁꯣꯝ ꯁꯥꯏꯗꯇ ꯈꯥꯡꯗ ꯂꯩꯔꯦꯕ꯫ ꯑꯗꯨꯒ ꯁꯤꯗꯅ ꯉꯥꯁꯤꯡ ꯊꯣꯡꯕꯗꯣ ꯂꯩꯔꯦ꯫ ꯃꯌꯥꯝ, ꯈꯥꯡꯁꯦ ꯈꯔ ꯄꯤꯛꯈꯤꯕꯅꯅꯦ, ꯍꯤꯟꯖꯥꯡꯁꯦ ꯑꯗꯨꯝ ꯆꯟꯕꯣꯏ ꯆꯟꯗꯕꯣꯏ ꯇꯧꯔꯦ꯫ ꯑꯗꯨꯒ ꯉꯁꯤꯒꯤ ꯍꯩꯖꯥꯡꯁꯤꯒꯤ ꯍꯥꯎꯕ ꯃꯍꯥꯎꯁꯤꯗꯤ ꯑꯃꯨꯛ ꯍꯥꯏꯅꯤꯡꯉꯥꯏ ꯂꯩꯇ꯭ꯔꯦ꯫ ꯈꯨꯍꯥꯎ ꯑꯃ ꯍꯥꯎꯔꯦ ꯃꯌꯥꯝ꯫ ꯃꯌꯥꯝ, ꯃꯣꯏꯁꯨ ꯂꯥꯛꯅꯔꯛꯑꯦ, ꯌꯧꯗꯤ ꯌꯧꯔꯛꯇ꯭ꯔꯤ꯫ ꯑꯩꯒꯤ ꯐꯨꯔꯤꯠꯁꯦ ꯍꯣꯡꯗꯣꯛꯀꯦꯀꯣ꯫ ꯁꯤ ꯐꯨꯔꯤꯠꯁꯦ ꯂꯤꯠꯁꯤꯔꯥ ꯍꯥꯏꯅ ꯑꯩꯅ ꯉꯔꯥꯡ ꯂꯧꯔꯛꯄꯅꯦꯕ꯫ ꯐꯨꯔꯤꯠꯁꯦ ꯄꯥꯝꯕꯣꯝꯁꯤ ꯌꯥꯝ ꯃꯑꯣꯡ ꯆꯥꯗ꯭ꯔꯦ, ꯑꯗꯣ ꯑꯩꯒꯤ ꯍꯥꯟꯅ ꯄꯨꯔꯥꯅꯥ ꯐꯨꯔꯤꯠꯇꯣ ꯑꯗꯨꯝ ꯂꯤꯠꯂꯅꯤ꯫ ꯑꯗꯣ ꯃꯌꯥꯝ, ꯑꯩꯗꯤ ꯁꯤꯗ ꯀꯦꯁꯜꯂꯒꯦ, ꯈꯤꯇꯪ ꯀꯦꯁꯟꯒꯦꯗꯅꯀꯣ, ꯆꯤꯟꯕꯥꯟꯒ ꯂꯤꯞꯁꯇꯤꯛ ꯌꯥꯎꯗꯦ, ꯐꯖꯗꯦꯗꯅ꯫ ꯃꯌꯥꯝ, ꯑꯩ ꯀꯦꯕꯁꯨ ꯈꯔ ꯈꯛ ꯀꯦꯁꯜꯂꯦ, ꯑꯗꯨꯒ ꯑꯩꯈꯣꯏꯒꯤ ꯆꯥꯛ ꯍꯤꯟꯖꯥꯡꯁꯨ ꯂꯣꯏꯅ ꯁꯤꯗ ꯂꯣꯏꯅ ꯊꯝꯃꯦ꯫ ꯑꯁꯤꯒꯗꯤ ꯆꯥꯛ ꯍꯥꯞꯇꯣꯏꯅꯦꯕ, ꯆꯥꯛ ꯍꯧꯖꯤꯛ ꯂꯣꯏꯗ꯭ꯔꯤ, ꯑꯇꯩꯗꯤ ꯂꯣꯏꯅ ꯍꯤꯟꯖꯥꯡ ꯃꯊꯦꯜ ꯀꯔꯤ ꯀꯔꯤꯅꯦꯕ꯫ ꯑꯗꯣ ꯁꯤꯡꯖꯨꯁꯦ ꯀꯨꯞꯅꯕꯒꯤ ꯄꯥꯇ꯭ꯔ ꯂꯩꯇ꯭ꯔꯦꯕ꯫ ꯂꯥꯛꯑꯣ, ꯂꯥꯛꯑꯣ, ꯑꯍꯥꯟꯕ ꯑꯦꯟꯇ꯭ꯔꯤ꯫ ꯑꯍꯥꯟꯕ ꯑꯦꯟꯇ꯭ꯔꯤ꯫ ꯔꯦꯅꯥ ꯕꯤꯖꯣꯏ꯫ ꯐꯤꯕꯝ ꯐꯠꯇꯦꯅꯦ꯫ ꯑꯁꯤꯅ ꯑꯅꯤꯁꯨꯕ ꯑꯦꯟꯇ꯭ꯔꯤ꯫ ꯅꯪ ꯀꯩꯒꯤ ꯁꯨꯝ ꯊꯥꯗ? ꯍꯥꯏꯌꯨꯅꯦ, ꯑꯩꯈꯣꯏ ꯀꯀꯥꯅꯦ꯫ ꯍꯥꯞꯄꯨꯅꯨ, ꯑꯗꯨ ꯂꯧꯔꯣ꯫ ꯃꯑꯣꯡ ꯇꯥꯗꯦ, ꯂꯥꯏꯁꯨ ꯌꯦꯡꯗꯦ꯫ ꯐꯖꯕꯅ꯫ ꯃꯤꯅ ꯐꯖ ꯐꯖꯅ ꯆꯠꯅꯔꯤꯕ꯫ ꯅꯪ ꯐꯅꯦꯛ ꯁꯦꯠꯂ ꯂꯥꯛꯀꯦ ꯂꯩꯇꯦ꯫ ꯃꯌꯥꯝ, ꯑꯩꯈꯣꯏ ꯏꯅꯥꯎꯄꯤꯁꯦ, ꯑꯩꯈꯣꯏ ꯗꯦꯀꯤ ꯍꯣꯏꯁꯦ ꯃꯣꯏ ꯒꯥꯔꯤꯗ ꯆꯟꯗ꯭ꯔꯦ ꯍꯥꯏꯌꯦ꯫ ꯃꯣꯏ ꯑꯍꯨꯝ ꯂꯥꯛꯄꯗ ꯑꯦꯝꯅꯦꯁꯨ ꯕꯥꯏꯛꯇ ꯃꯤ ꯆꯟꯗꯕꯅꯦꯕ꯫ ꯑꯗꯨꯅ ꯍꯣꯔꯦꯟ ꯆꯟꯅꯕ ꯑꯩ ꯂꯥꯏꯟ ꯑꯃ ꯁꯤꯟꯕꯤꯔꯒꯦꯀꯣ ꯃꯣꯏꯒꯤꯗꯃꯛꯇ꯫ ꯃꯣꯏ ꯍꯧꯖꯤꯛ ꯆꯪꯉꯛꯄ ꯑꯩꯅ ꯐꯅꯦꯛ ꯁꯦꯠꯂꯒ ꯂꯥꯛꯇ꯭ꯔꯤ ꯀꯩꯒꯤꯅꯣ ꯍꯥꯏꯕꯅꯦ꯫ ꯑꯗꯣ ꯃꯥ ꯍꯥꯏꯕ, ꯁꯦꯜꯋꯥꯔ ꯁꯦꯠꯂꯛꯏ ꯁꯤꯃꯁꯨ, ꯅꯨꯄꯥ ꯑꯗꯨꯃꯥꯏꯅ ꯐꯝꯃ ꯂꯥꯛꯄ ꯁꯤꯃꯁꯨ ꯒꯥꯔꯤ ꯆꯟꯗ꯭ꯔꯦ ꯍꯥꯏꯌꯦ꯫ ꯑꯗꯣ ꯍꯣꯔꯦꯟ ꯆꯟꯅꯕ ꯊꯕꯛ ꯑꯃ ꯇꯧꯕꯤꯔꯒꯦꯀꯣ ꯑꯩ꯫ ꯃꯌꯥꯝ, ꯉꯁꯤꯒꯤ ꯅꯤꯉꯣꯜ ꯆꯥꯛꯀꯧꯕꯁꯦ ꯑꯩꯈꯣꯏ ꯗꯦꯀꯤꯅ ꯀꯦꯛꯁꯨ ꯄꯨꯔꯒ ꯂꯥꯛꯑꯦ꯫ ꯀꯦꯛꯁꯤꯒꯁꯨ "ꯍꯦꯄꯤ ꯅꯤꯉꯣꯜ ꯆꯥꯛꯀꯧꯕ" ꯍꯥꯏꯅ ꯏꯔꯦ꯫ ꯑꯗꯣ ꯃꯌꯥꯝ, ꯗꯦꯀꯤꯅ ꯀꯦꯛ ꯄꯨꯔꯛꯏꯁꯦ ꯑꯩꯈꯣꯏ ꯆꯤꯆꯦ ꯈꯪꯗꯦꯕ, ꯆꯤꯆꯦꯗꯗꯤ ꯁꯔꯄ꯭ꯔꯥꯏꯁ ꯑꯣꯏꯗꯣꯏꯅꯤ꯫ ꯑꯗꯨꯅ ꯆꯤꯆꯦ ꯍꯣꯏꯒ ꯗꯦꯀꯤꯁꯦ ꯄꯨꯟꯅ ꯂꯥꯛꯇ꯭ꯔꯦꯕ, ꯃꯣꯏ ꯐꯦꯃꯤꯂꯤꯇ ꯇꯣꯉꯥꯟꯅ ꯇꯧꯅ ꯂꯥꯛꯑꯦ꯫ ꯃꯌꯥꯝ, ꯑꯩꯒꯤ ꯃꯤꯠꯁꯤꯁꯨꯅꯦ ꯆꯁꯃꯥ ꯑꯃ ꯂꯧꯗꯕ ꯌꯥꯔꯔꯣꯏꯕ꯫ ꯑꯩ ꯃꯤꯠꯁꯦ ꯍꯧꯖꯤꯛ ꯌꯨꯇ꯭ꯌꯨꯕꯀꯤ ꯚꯤꯗꯤꯑꯣ ꯁꯦꯝꯕ, ꯐꯦꯁꯕꯨꯛꯀꯤ ꯚꯤꯗꯤꯑꯣ ꯀꯩꯀꯩ ꯁꯦꯝꯕ ꯃꯇꯝꯗꯅꯦ ꯑꯩ ꯃꯤꯠꯁꯦ ꯌꯥꯗ꯭ꯔꯦꯕ꯫ ꯑꯗꯣ ꯆꯁꯃꯥ ꯁꯤꯒꯨꯝꯕ ꯑꯣꯏꯅ ꯂꯧꯁꯤꯔꯥ ꯍꯥꯏꯕ꯫ ꯁꯤꯒꯨꯝꯕ ꯑꯣꯏꯅ ꯂꯧꯁꯤꯔꯥ ꯆꯁꯃꯥꯁꯤꯕꯨ? ꯑꯁꯤꯅꯤ ꯅꯤꯉꯣꯜ ꯆꯥꯛꯀꯧꯕ ꯍꯥꯏꯗꯣ, ꯈꯪꯉꯕ? ꯑꯁꯤꯃꯛꯅꯤ ꯅꯤꯉꯣꯜ ꯆꯥꯛꯀꯧꯕ ꯍꯥꯏꯗꯣ꯫ ꯁꯤ ꯀꯃꯥꯏꯅ ꯂꯥꯛꯏꯅꯣ ꯌꯦꯡꯉꯨ꯫ ꯑꯩꯈꯣꯏ ꯆꯦ ꯂꯥꯛꯏꯁꯤ ꯅꯤꯉꯣꯜ ꯆꯥꯛꯀꯧꯕ ꯑꯁꯤꯃꯛꯅꯤ꯫ ꯁꯨꯃꯥꯏꯅ ꯑꯃ ꯂꯥꯛꯏ, ꯃꯁꯥ ꯉꯝꯗꯦ ꯆꯤꯆꯦ, ꯃꯁꯥ ꯉꯝꯗꯦ꯫ ꯑꯩꯅ ꯅꯝꯅ ꯀꯧꯔꯛꯏꯃꯤ꯫ ꯃꯌꯥꯝ, ꯑꯩꯈꯣꯏ ꯏꯕꯥꯏ꯫ ꯄꯥꯏꯔꯣ꯫ ꯍꯧꯔꯦ꯫ ꯁꯦ, ꯁꯦ, ꯄꯥꯏꯔꯣ꯫ ꯀꯣ꯫ ꯀꯣ, ꯁꯦ, ꯈꯨꯕꯥꯛ ꯈꯨꯔꯒꯦ꯫ ꯈꯨꯕꯥꯛ ꯈꯨꯔꯣ꯫ Happy birthday to Ningol Chakouba. Ningol Chakouba. Birthday. Birthday ꯅꯠꯇꯦ, ꯅꯤꯉꯣꯜ ꯆꯥꯛꯀꯧꯕ꯫ ꯍꯦꯄꯤ ꯅꯤꯉꯣꯜ ꯆꯥꯛꯀꯧꯕ꯫ ꯂꯣꯏꯔꯦ, ꯂꯣꯏꯔꯦ꯫ ꯀꯅꯥꯗ ꯏꯟꯗꯣꯔꯤꯁꯦ? ꯃꯉꯣꯟꯗ ꯍꯥꯟꯅ ꯏꯜꯂꯣ꯫ ꯅꯣꯏ ꯆꯦꯗ ꯍꯥꯟꯅ ꯏꯟꯗ꯭ꯔꯗꯤ ꯀꯅꯥꯗ ꯍꯥꯟꯅ ꯏꯟꯗꯣꯏꯅꯣ? ꯑꯍꯨꯝ ꯄꯤꯁ ꯑꯃ, ꯑꯅꯤ꯫ ꯑꯩ ꯍꯥꯞꯆꯤꯟꯈꯠꯂꯛꯇꯣꯔꯦ, ꯁꯠ ꯁꯠ ꯇꯧ꯫ ꯑꯩ ꯍꯥꯞꯆꯤꯟꯈꯠꯂꯛꯇꯣꯔꯦ꯫ ꯏꯜꯂꯣꯅꯦ꯫ ꯍꯣꯏ, ꯏꯜꯂꯣꯅꯦ꯫ ꯍꯥꯞꯆꯤꯟꯈꯠꯂꯛꯇꯣꯔꯦꯅꯦ꯫ ꯇꯤꯇꯣꯟ ꯑꯃꯨꯛ ꯏꯜꯂꯣꯅꯦ꯫ ꯂꯣꯏ, ꯂꯣꯏ ꯏꯜꯂꯣ, ꯂꯣꯏ ꯏꯜꯂꯣ꯫ ꯑꯩ ꯁꯤꯗ ꯑꯣꯏꯅ ꯅꯝꯕꯁꯦ꯫ ꯍꯣꯏ, ꯃꯥ! ꯍꯧꯖꯤꯛꯀꯤꯗꯤ ꯏꯟꯕꯤꯔꯣꯅꯦ꯫ ꯆꯦ! ꯑꯩꯉꯣꯟꯗ ꯃꯗꯨꯗꯣ꯫ ꯑꯩ ꯁꯤꯔꯦ ꯑꯗꯨꯗꯤ꯫ ꯑꯩ ꯌꯥꯝ ꯆꯥꯕ ꯉꯝ ꯆꯥꯈꯤꯔꯣꯏ꯫ ꯑꯩ ꯌꯥꯝ ꯅꯠꯇꯦ꯫ ꯑꯗꯨ ꯇꯧꯔꯛꯀꯅꯨ꯫ ꯀꯔꯟ ꯇꯧꯔꯛꯀꯅꯨ꯫ ꯃꯃꯥ! ꯃꯃꯥ, ꯁꯤꯗ ꯂꯥꯛꯑꯣ, ꯃꯃꯥ, ꯁꯤꯗ ꯂꯥꯛꯑꯣ꯫ ꯐꯥꯔꯅꯤꯅꯦ꯫ ꯐꯥꯔꯅꯦꯕ꯫ ꯃꯤꯅꯤꯠ ꯂꯣꯏꯗꯣꯔꯦ꯫ ꯅꯝꯁꯤꯜꯂꯣ꯫ ꯀꯦꯛꯁꯦ ꯈꯨꯍꯥꯎ ꯑꯃ ꯍꯥꯎꯋꯦꯕ꯫ ꯑꯩꯈꯣꯏꯗꯒꯤ ꯊꯃꯣꯏ ꯁꯦꯡꯅ ꯄꯨꯔꯛꯄ ꯃꯥꯜꯂꯦ ꯀꯦꯛꯁꯦ꯫ ꯆꯨꯝꯕ꯭ꯔꯣ? ꯊꯃꯣꯏ ꯁꯦꯡꯅ ꯄꯨꯔꯛꯏꯔꯣ? ꯅꯨꯡꯊꯤꯟꯗꯒꯤ ꯈꯨꯍꯥꯎ ꯑꯃ ꯍꯥꯎꯔꯦ꯫ ꯑꯗꯩ ꯑꯩꯈꯣꯏ ꯆꯤꯆꯦ ꯍꯣꯏꯅ ꯄꯨꯔꯛꯄꯁꯨ ꯍꯩ ꯔꯥꯗꯩ ꯂꯐꯣꯏꯗꯩ ꯀꯔꯤꯗꯒꯤ ꯂꯣꯏ ꯂꯩꯔꯦꯕꯀꯣ꯫ ꯑꯩꯗꯣ ꯍꯣꯔꯦꯟ ꯄꯨꯝꯅꯃꯛ ꯂꯥꯏ ꯀꯠꯀꯅꯤ꯫ ꯍꯧꯖꯤꯛꯀꯤꯗꯤ ꯀꯠꯂꯔꯣꯏ, ꯇꯥꯏꯃꯤꯡ ꯊꯦꯡꯉꯦ ꯍꯧꯖꯤꯛ꯫ ꯃꯌꯥꯝ ꯑꯩꯈꯣꯏ ꯀꯦꯛ ꯀꯛꯅ ꯆꯥꯅ ꯈꯣꯠꯅ ꯂꯣꯏꯔꯕ ꯃꯇꯨꯡꯗ ꯍꯧꯖꯤꯛꯅ ꯑꯃꯨꯛ ꯆꯥꯛ ꯆꯥꯅꯤ꯫ ꯑꯗꯣ ꯑꯩꯈꯣꯏꯒꯤ ꯉꯁꯤꯒꯤ ꯍꯩꯖꯥꯡ ꯃꯊꯦꯜꯁꯦ ꯉꯥꯁꯤꯡ ꯑꯃ ꯊꯣꯡꯉꯦ, ꯏꯂꯤꯁꯥ ꯑꯃ ꯊꯣꯡꯉꯦ, ꯑꯗꯨꯒ ꯃꯔꯤꯡꯈꯥ ꯑꯃ ꯉꯧꯔꯦ, ꯁꯤꯡꯖꯨ ꯑꯃ ꯇꯧꯔꯦ, ꯁꯂꯥꯗ ꯑꯃ ꯇꯧꯔꯦ꯫ ꯑꯗꯣ ꯃꯌꯥꯝꯁꯤꯗ ꯑꯩꯈꯣꯏ ꯏꯕꯥꯏ ꯂꯩꯔꯦ, ꯑꯗꯨꯒ ꯑꯩꯒꯤ ꯅꯨꯄꯥ ꯂꯩꯔꯦ, ꯁꯤꯅ ꯔꯅꯕꯤꯔ ꯂꯩꯔꯦ, ꯁꯤꯅ ꯔꯅꯕꯤꯖꯣꯏ, ꯑꯩꯈꯣꯏ ꯏꯅꯥꯎꯄꯤꯒꯤ ꯃꯆꯥꯅꯤ꯫ ꯑꯗꯨꯒ ꯑꯩꯈꯣꯏ ꯅꯅꯥ ꯂꯩꯔꯦ, ꯁꯤꯗ ꯆꯤꯆꯦ ꯂꯩꯔꯦ꯫ ꯃꯌꯥꯝ ꯉꯁꯤꯒꯤꯁꯦ ꯑꯩꯈꯣꯏ ꯑꯗꯨꯝ ꯏꯆꯤꯟ ꯏꯅꯥꯎ ꯉꯥꯛꯇ ꯆꯥꯃꯤꯟꯅꯕꯅꯤꯅ, ꯑꯗꯨꯅ ꯀꯌꯥ ꯀꯩꯅꯣ ꯇꯧꯅ ꯑꯗꯨꯝ ꯆꯥꯗ꯭ꯔꯦꯕꯀꯣ꯫ ꯑꯩꯈꯣꯏ ꯑꯗꯨꯝ ꯅꯣꯔꯃꯦꯜ ꯌꯨꯝꯗ ꯆꯥꯅꯕꯗꯣ ꯑꯗꯨꯃꯥꯏꯅ ꯑꯗꯨꯝ ꯆꯥꯔꯦ꯫ ꯈꯣꯏꯖꯤꯒꯤꯗꯨꯃꯒ ꯆꯥꯎꯔꯗꯤ ꯆꯞ ꯆꯥꯔꯦ꯫ ꯀꯔꯤ ꯃꯈꯣꯜꯅꯣ? ꯈꯣꯏꯖꯤ, ꯑꯗꯨꯗꯤ ꯈꯣꯏꯖꯤ ꯑꯣꯏꯅ ꯄꯤꯔꯝꯒꯗꯕꯅꯤ, ꯃꯤ ꯑꯣꯏꯅ ꯀꯧꯕꯅꯦ꯫ ꯈꯣꯏꯖꯤ, ꯑꯗꯨ ꯃꯥꯏꯗꯤ ꯌꯥꯝ ꯃꯇꯦꯡ ꯌꯥꯗꯦ꯫ ꯑꯩ ꯀꯩꯝ ꯇꯧꯗꯦ꯫ ꯑꯩ ꯁꯪꯒꯣꯏ ꯌꯥꯝ ꯅꯠꯇꯦ꯫ ꯊꯣꯛꯑꯦ, ꯊꯣꯛꯑꯦ꯫ ꯊꯣꯛꯇꯔꯦ, ꯑꯞꯁꯔꯥ꯫ ꯗꯥꯏꯔꯦꯛ ꯀꯦꯃꯦꯔꯥ ꯂꯧꯕꯒ ꯅꯪ ꯆꯥꯔꯣꯏꯅ ꯇꯧꯕꯗ꯫ ꯄꯨꯜꯗ ꯊꯝꯃꯨ, ꯄꯨꯜꯗ ꯊꯝꯃꯨ꯫ ꯉꯥꯏꯈꯣ, ꯑꯅꯤꯁꯦ ꯑꯉꯥꯡ ꯃꯆꯥ ꯑꯗꯨꯃꯥꯏꯅ ꯈꯠꯅꯗꯧꯔꯦ꯫ ꯄꯨꯜꯗ ꯊꯝꯃꯨ ꯍꯥꯏꯕ꯫ ꯅꯩ ꯅꯣꯏ꯫ ꯀꯥꯞꯄ ꯚꯤꯗꯤꯑꯣ꯫ ꯑꯩ ꯐꯝꯃꯝꯒꯗꯕꯅꯤ꯫ ꯁꯣꯝ ꯁꯥꯏꯗ ꯂꯧꯔꯣ꯫ ꯀꯩ ꯉꯥꯡꯁꯨ ꯉꯥꯡꯉꯤ꯫ ꯁꯣꯝ ꯁꯥꯏꯗ ꯂꯧꯔꯣꯕ ꯚꯤꯗꯤꯑꯣꯗꯣ꯫ ꯑꯁ, ꯉꯥꯏꯈꯣ, ꯉꯥꯏꯈꯣ, ꯇꯜꯂꯤꯕ꯫ ꯉꯥꯏꯈꯣ꯫ ꯍꯥꯟꯅ ꯋꯥꯟ ꯇꯥꯏꯝ ꯄ꯭ꯂꯦꯠ ꯍꯥꯟꯅ ꯊꯝꯃꯅꯤ꯫ ꯒꯪꯒꯥ ꯄꯨꯈꯝ ꯊꯝꯒꯗꯕꯅꯤ꯫ ꯒꯪꯒꯥ ꯄꯨꯈꯝ ꯂꯩꯇꯦ꯫ ꯅꯠꯇ꯭ꯔꯁꯦ? ꯃꯃꯥ, ꯃꯃꯥ ꯌꯥꯎꯗ꯭ꯔꯦꯀꯣ, ꯐꯝꯃꯨ꯫ ꯏꯁꯇꯤꯜ ꯄꯨꯈꯝ ꯊꯝꯒꯗꯕꯅꯤ꯫ ꯍꯥꯏꯖꯜꯂꯤꯃꯤꯍꯦ ꯑꯩꯁꯨ꯫ ꯑꯗꯨꯃꯥꯏꯅ ꯄꯨꯈꯝ ꯈꯥꯔꯤ ꯈꯥꯔꯤꯅꯦ ꯇꯧꯔꯤꯁꯦ꯫ ꯈꯨꯔꯨꯝꯗꯣꯏꯅꯤꯀꯣ꯫ ꯑꯆꯥꯄꯣꯠ ꯆꯥꯗꯣꯏꯅꯤ꯫ ꯀꯩ ꯍꯥꯏꯅꯤ? ꯄꯨꯈꯝ ꯊꯥꯕ ꯃꯇꯝꯗ ꯄꯥꯡꯊꯣꯛꯑꯣ ꯍꯥꯏꯕ꯭ꯔꯥ? ꯍꯩ, ꯉꯝꯃꯔꯣꯏ꯫ ꯑꯦ, ꯏꯆꯥ ꯅꯨꯄꯥ ꯉꯝꯃꯔꯣꯏ꯫ ꯑꯩꯒꯤ ꯄꯨꯊꯣꯔꯛꯏꯀꯣ꯫ ꯅꯦ ꯏꯕꯥꯏꯒꯤ꯫ ꯏꯕꯥꯏ, ꯏꯕꯥꯏ ꯌꯥꯝꯃꯤꯅ꯫ ꯏꯕꯥꯏ꯫ ꯆꯦꯆꯥꯔꯤꯀꯤ, ꯆꯦꯆꯥꯔꯤꯀꯤ ꯌꯥꯝ ꯐꯖꯕ ꯉꯥꯡꯊꯩ꯫ ꯆꯤꯆꯦ ꯑꯣꯅꯤꯡꯗꯅꯕꯒꯤ ꯅꯪꯒꯤ ꯑꯅꯤꯃꯛ ꯍꯤꯞꯊꯈꯔꯦ꯫ ꯅꯣꯏꯒꯤꯅꯦ꯫ ꯁ꯭ꯀꯨꯇꯔ ꯑꯣꯏꯅ ꯇꯧꯔꯦ꯫ ꯌꯦꯡꯉꯣ, ꯅꯣꯏꯒꯤ ꯃꯤ ꯃꯁꯤꯡ ꯑꯃ ꯋꯥꯠꯂꯤꯗꯨ ꯅꯣꯕꯥꯏꯅꯤꯅ ꯚꯤꯗꯤꯑꯣ ꯏꯃꯨꯡ ꯌꯨꯝꯗ ꯊꯝꯃ ꯊꯝꯃ ꯆꯠꯄꯗꯨꯅ ꯅꯣꯕꯥꯏꯅꯤꯒꯤ ꯑꯃ ꯁꯤꯠ ꯃꯔꯤ ꯌꯥꯎꯗꯕꯅꯤ, ꯁꯤꯠ ꯑꯅꯤꯇꯅꯦꯕ꯫ ꯑꯗꯨ ꯆꯠꯇꯀꯤ ꯃꯩ ꯇꯥꯗꯣꯔꯦ, ꯑꯗꯨ ꯆꯠꯇꯀꯤ꯫ ꯅꯪꯒꯤ ꯕꯥꯏꯛꯇ ꯃꯤ ꯃꯔꯤ ꯆꯟꯗꯥꯏ? ꯕꯥꯏꯛꯇ ꯃꯤ ꯃꯔꯤ ꯆꯟꯗꯥꯏ? ꯁ꯭ꯀꯨꯇꯤ ꯑꯣꯏꯗꯤ ꯃꯤ ꯃꯔꯤ ꯆꯟꯗꯥꯏ? ꯃꯤ ꯑꯍꯨꯝ ꯆꯟꯗꯥꯏ? ꯅꯠꯇꯦ, ꯅꯪ ꯉꯁꯥꯏ ꯕꯥꯏꯛꯇ ꯃꯤ ꯃꯔꯤ, ꯃꯤ ꯑꯍꯨꯝ ꯆꯟꯗꯥꯏ ꯑꯗꯨꯗꯤ? ꯁꯥꯟꯅ ꯂꯩꯈꯔꯦ꯫ ꯄꯩꯁꯥꯒ ꯂꯩꯇꯦ꯫ ꯁꯥꯟꯅ ꯂꯩꯈꯔꯦ, ꯁꯥꯟꯅ ꯂꯩꯈꯔꯦ꯫ ꯆꯠꯂꯨ ꯇꯣꯡꯒꯗ꯭ꯔꯥ? ꯑꯩꯈꯣꯏꯗꯤ ꯂꯨꯄꯥ 500 ꯆꯥꯈ꯭ꯔꯦ꯫ ꯃꯌꯥꯝ꯫ ꯅꯣꯏꯅ ꯐꯦꯃꯤꯂꯤ ꯄꯩꯁꯥ ꯆꯥꯎ꯫ ꯕꯁꯁꯦ ꯊꯧꯔꯒ ꯄꯩꯁꯥ ꯇꯥꯟꯕ ꯌꯥꯔꯦ꯫ ꯏꯕꯥꯏꯒꯤ ꯖꯣꯟ ꯌꯥꯝꯕꯅꯤꯅ ꯑꯗꯨꯅ ꯒꯥꯔꯤ ꯕꯁ ꯑꯃ ꯌꯥꯝꯅ ꯆꯥꯎꯕ ꯇꯧꯕ ꯉꯝꯗ꯭ꯔꯦ, ꯕꯁ ꯑꯃ ꯊꯣꯜꯂꯦ꯫ ꯑꯩꯈꯣꯏ ꯆꯤꯆꯦꯒꯤꯅ ꯑꯗꯨꯝ ꯃꯅꯤꯡ ꯒꯥꯔꯤ ꯀꯩꯅꯣꯗꯣ, ꯃꯣꯏ ꯀꯥꯔꯗꯣ ꯅꯤꯡꯗ ꯐꯝꯕ ꯉꯝꯗꯦꯕ꯫ ꯑꯗꯨꯅ ꯅꯦꯅꯣꯁꯦ ꯍꯥꯏꯗꯤ ꯃꯅꯨꯡ ꯒꯦꯠꯇꯣ ꯆꯥꯎꯕꯅꯤꯅ ꯑꯣꯅꯤꯡꯗꯅꯕ ꯍꯥꯏꯅ ꯅꯦꯅꯣ ꯑꯃ ꯊꯣꯜꯂꯦ꯫ ꯏꯆꯥꯅꯨꯄꯤ ꯌꯥꯏꯃꯗꯣ ꯌꯥꯝ ꯑꯣꯒꯜꯂꯦꯕ꯫ ꯑꯗꯨꯒꯤ ꯔꯅꯕꯤꯒꯤꯅꯅꯦ, ꯃꯣꯏ ꯃꯆꯥꯅꯨꯄꯥꯁꯦ ꯊꯕꯛ ꯀꯟꯖꯕꯅꯦ, ꯃꯆꯥꯅꯨꯄꯥ ꯌꯨꯝꯗ ꯊꯝꯃ ꯊꯝꯃ ꯆꯠꯂꯤꯗꯅ, ꯑꯗꯣ ꯃꯇꯩ ꯃꯅꯥꯎ ꯁ꯭ꯀꯨꯇꯤꯗ ꯕꯥꯏꯛꯇ ꯆꯠꯄꯗ ꯅꯨꯡꯉꯥꯏꯇ꯭ꯔꯦꯕ꯫ ꯀꯥꯔꯗ ꯃꯊꯛ ꯑꯍꯥꯡꯕꯗꯣ, ꯃꯊꯛ ꯑꯍꯥꯡꯕ ꯀꯥꯔꯗꯣ ꯑꯃ ꯊꯣꯟꯕꯤꯔꯦ꯫ ꯑꯗꯒꯤ ꯖꯤꯞ, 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 ꯖꯤꯞꯅꯤ꯫ ꯑꯗꯩ ꯖꯦꯀꯤꯅ ꯉꯁꯥꯏ ꯍꯥꯏꯖꯔꯛꯄꯒ ꯍꯥꯏꯔꯤꯕ, "ꯑꯩꯅ ꯃꯔꯣꯟ ꯅꯥꯏꯕꯤ ꯀꯩꯒꯤ ꯁꯦꯠꯂꯛꯇ꯭ꯔꯤꯅꯣ?" ꯍꯥꯏꯌꯦ꯫ ꯃꯥ ꯃꯣꯏꯒꯤ ꯕꯥꯏꯛꯇꯣ ꯃꯔꯣꯟ ꯅꯥꯏꯕꯤ ꯁꯦꯠꯂꯒ ꯃꯣꯏ ꯑꯍꯨꯝ ꯇꯣꯡꯕ ꯋꯥꯏꯌꯦ꯫ ꯑꯗꯨꯒ ꯑꯩꯅ ꯖꯧꯔꯛꯄꯩ ꯍꯥꯏꯌꯦꯕ, "ꯅꯪꯒꯤ ꯍꯣꯔꯦꯟ ꯇꯣꯡꯕ ꯌꯥꯕ ꯒꯥꯔꯤ ꯑꯃ ꯊꯣꯟꯕꯤꯔꯅꯦꯅ"꯫ ꯑꯗꯣ ꯃꯦ ꯁ꯭ꯀꯨꯇꯤꯁꯦ ꯑꯃ ꯊꯣꯟꯕꯤꯔꯦ꯫ ꯁꯤ ꯑꯣꯏꯗꯤ ꯃꯃꯥꯡꯗ ꯄꯣꯠ ꯊꯝ ꯌꯥꯔꯦꯀꯣ꯫ ꯌꯦꯡꯉꯣ꯫ ꯂꯩꯔꯝꯃꯣ ꯉꯥꯏꯈꯣ꯫ ꯑꯁꯂꯤꯒꯤ ꯄꯨꯔꯛ ꯍꯧꯒꯠꯂꯒ, ꯍꯧꯒꯠꯂꯒ꯫ ꯁꯤꯄꯤ ꯐꯅꯦꯛꯁꯦ ꯆꯦꯈꯥꯏꯔꯝꯃꯤꯅꯦ ꯃꯇꯨꯡ꯫ ꯑꯩ ꯀꯌꯥꯝ ꯅꯝꯊꯤ꯫ ꯐꯝꯃꯣ꯫ ꯒꯥꯔꯤ ꯍꯤꯡꯅ ꯁꯦꯝꯕꯤꯔꯣ꯫ ꯑꯦ, ꯄꯤꯔꯣꯏ, ꯄꯤꯔꯣꯏ꯫ ꯑꯦ꯫ ꯃꯤ ꯊꯣꯟꯈ꯭ꯔ ꯄꯣꯠꯅꯤ ꯀꯩꯅꯣ꯫ ꯄꯤꯗꯣꯏꯅꯤ꯫ ꯊꯣꯟꯈꯤꯕ ꯄꯤꯖꯥꯗ ꯑꯩꯈꯣꯏꯒꯤꯅꯤ꯫ ꯃꯥ ꯁꯤꯔꯦ ꯍꯦꯛꯇ꯫ ꯃꯤ ꯇꯣꯉꯥꯟꯅ ꯄꯥꯏꯊꯣꯔꯛꯑꯦ꯫ ꯀꯩꯅꯣꯒ ꯂꯧꯊꯣꯛꯎꯗ꯭ꯔꯦꯅꯦ꯫ ꯍꯤꯞꯄ꯭ꯔꯣ ꯑꯣꯏꯅ ꯊꯣꯛꯈ꯭ꯔꯦ꯫ ꯅꯪ ꯍꯥꯞꯄꯔꯣ? ꯃꯣꯏ ꯗꯣꯁꯤꯅꯥꯗ ꯆꯝ ꯆꯝ꯫ ꯑꯩ ꯂꯧꯊꯣꯛꯑꯒꯦ꯫ ꯑꯩ ꯆꯝ ꯆꯝ ꯅꯠꯇꯦ, 500, 500꯫ 500, 500꯫ ꯑꯩ 1000 ꯑꯃ ꯍꯥꯏꯌꯣ ꯍꯥꯏꯒꯦ ꯇꯧꯕ꯫ ꯅꯨꯄꯥ, 500, 500 ꯑꯣꯏꯅ ꯄꯨꯊꯣꯔꯛꯑꯣ꯫ ꯑꯃꯗꯣ ꯃꯅꯨꯡꯗ ꯂꯩꯍꯧꯗ꯭ꯔꯕꯣ? 500 ꯆꯠꯄꯤ ꯃꯌꯥꯝꯗꯣ꯫ ꯂꯩꯍꯧꯋꯦ꯫ ꯄꯨꯊꯣꯔꯛꯑꯣ꯫ ꯑꯩꯅ ꯑꯃꯨꯛ ꯄꯨꯕ ꯄꯩꯁꯥꯗꯣ꯫ ꯑꯗꯨ ꯕꯟꯗꯟ ꯑꯃ ꯂꯩꯍꯧꯔꯤꯕꯅꯦ꯫ ꯑꯗꯨꯅꯦ ꯑꯗꯣ꯫ ꯁꯤꯁꯨ ꯂꯧꯊꯣꯛ ꯍꯥꯞꯄꯣ꯫ ꯑꯩ ꯒ꯭ꯌꯥꯟ ꯇꯣꯡꯊꯣꯔꯛꯏꯅꯦ꯫ ꯐꯖꯔꯦ꯫ ꯏꯆꯥꯅꯨꯄꯤꯅ ꯈꯜꯂꯤꯅꯤ꯫ ꯑꯗꯣ ꯃꯣꯏꯒꯤꯅꯤ, ꯑꯩꯒꯤ ꯅꯠꯇꯦ꯫ ꯑꯗꯨ ꯑꯃ ꯂꯣꯏ ꯇꯥꯔꯣ ꯅꯪ꯫ ꯑꯣꯏꯃꯥ, ꯑꯍꯟꯁꯤꯗꯅ ꯑꯆꯥꯄ ꯇꯧꯕꯤꯌꯦ꯫ ꯍꯦ, ꯑꯆꯥꯄ ꯅꯠꯇꯦ꯫ ꯁꯤ ꯆꯥꯛꯇꯕꯅꯤ꯫ ꯁꯤ ꯐꯖꯗꯣꯏꯅꯤ꯫ ꯐꯖꯕꯅꯤ, ꯏꯕꯥꯏꯗ ꯐꯖꯕꯅꯤ꯫ ꯑꯩ ꯒꯥꯔꯤ ꯄꯨꯝꯅꯃꯛ ꯃꯥꯅ ꯐꯖꯅ꯫ ꯇꯧꯅꯨꯀꯣ꯫ ꯃꯥ ꯃꯈꯜꯂꯛꯇꯕꯅꯤ꯫ ꯃꯥ ꯈꯜꯂꯤ ꯃꯆꯨ, ꯑꯋꯣꯛꯄ ꯃꯆꯨ ꯑꯃ ꯈꯜꯂꯤ꯫ ꯑꯣ, ꯑꯩ ꯈꯜꯂꯤ ꯑꯃꯈꯛꯇꯤ ꯌꯥꯎꯗ꯭ꯔꯦ, ꯀꯀꯥ ꯌꯥꯎꯗ꯭ꯔꯦ ꯃꯥ, ꯑꯩꯅ ꯈꯜꯂꯤ꯫ ꯅꯨꯅꯨ, ꯚꯤꯗꯤꯑꯣ ꯂꯧꯔꯣ ꯐꯖꯅ ꯍꯧꯒꯠꯂꯒ꯫ ꯑꯩ ꯊꯣꯛꯈ꯭ꯔꯒꯦ꯫ ꯊꯣꯛꯈ꯭ꯔꯣ꯫ ꯒꯥꯔꯤꯁꯦ ꯂꯧꯊꯣꯛꯀꯗ꯭ꯔꯥ? ꯄꯤꯈ꯭ꯔꯕ ꯄꯣꯠ ꯆꯩꯅꯤ꯫ ꯁꯦ, ꯏꯕꯥꯏ, ꯀꯔꯤ ꯄꯣꯠ ꯄꯤꯗꯣꯔꯤ? ꯌꯨꯇꯨꯕꯇ ꯌꯥꯝ ꯌꯥꯝꯅ ꯀꯥꯔꯣ, ꯄꯩꯁꯥ ꯌꯥꯝ ꯌꯥꯝ ꯐꯪꯉꯣ ꯍꯥꯏꯅ꯫ ꯈꯔ ꯈꯔ ꯈꯥꯏꯕꯣ ꯈꯥꯏꯕꯣ ꯌꯦꯜꯂꯛꯅꯕ ꯑꯩ꯫ ꯏꯕꯥꯏ, ꯄꯣꯠ ꯄꯤꯔꯣ꯫ ꯍꯥꯏꯌꯨꯅꯦ꯫ ꯑꯩ ꯇꯥꯍꯧꯗꯦꯅꯦ꯫ ꯍꯥꯏꯕꯨ ꯍꯥꯏꯗꯦ꯫ ꯑꯩ ꯋꯥ ꯃꯤꯗꯨꯅ ꯍꯥꯏꯗꯦ꯫ 100K ꯇꯧꯗ꯭ꯔꯤꯕꯣ ꯅꯪꯒꯤ? ꯇꯧꯗ꯭ꯔꯤ꯫ ꯉꯁꯤ ꯅꯣꯏꯒꯤ ꯕꯣꯔ ꯐꯪꯉꯒ ꯑꯩ 100K ꯇꯧꯔꯅꯤ꯫ ꯇꯧꯔꯣ꯫ ꯀꯗꯥꯏ? 100K꯫ ꯄꯤꯔꯣ꯫ ꯀꯩꯅꯣ ꯇꯧꯔꯣ꯫ ꯑꯩꯈꯣꯏ ꯕꯤꯟꯁꯦ꯫ 100K ꯇꯧꯔꯣ꯫ ꯍꯥꯏꯕꯗꯣ ꯀꯥꯏꯔꯦꯅꯦ꯫ ꯅꯕꯤ, ꯄꯥꯝꯃꯤ, ꯄꯥꯝꯃꯤ, ꯄꯥꯝꯗꯦ꯫ ꯑꯦ, ꯗꯣꯖꯥꯗꯤ ꯄꯤ, ꯗꯣꯖꯥꯗꯤ ꯀꯩꯒꯤ ꯂꯧꯊꯣꯛꯄꯤꯌꯣ꯫ ꯃꯆꯥ ꯗꯦꯀꯤꯒꯤꯁꯨ ꯑꯃꯨꯛꯀ ꯑꯃꯨꯛ ꯂꯩꯌꯦ ꯃꯥꯒꯤ꯫ ꯕꯤꯜꯗꯨ ꯆꯦꯗꯣ ꯌꯥꯎ꯫ ꯃꯥ, ꯑꯩ ꯄꯦꯜꯂꯦ꯫ ꯍꯣꯏ, ꯈꯨꯔꯝꯃꯣ꯫ ꯕꯤꯜꯗꯨ ꯌꯦꯡꯉꯨꯅꯦ ꯑꯝꯇ꯫ ꯅꯪꯅ ꯈꯨꯔꯝ꯫ ꯕꯤꯜꯗꯨ꯫ ꯑꯩꯁꯨ ꯈꯨꯔꯝꯗꯣꯏꯔꯣ? ꯑꯩ? ꯃꯥ ꯈꯨꯔꯝ ꯂꯣꯏꯔꯒ ꯅꯪ ꯈꯨꯔꯝ꯫ ꯃꯥ ꯈꯨꯔꯝ꯫ ꯗꯥꯟ ꯇꯥꯟꯅꯕ ꯕꯣꯔ ꯄꯤꯍꯧꯒꯦꯅꯦ꯫ ꯇꯥꯟꯅꯅ ꯕꯣꯔ ꯄꯤꯌꯦ ꯃꯤꯗꯨꯅꯤꯁꯦ꯫ ꯗꯦꯀꯤꯒꯤꯁꯦ ꯁ꯭ꯀꯨꯇꯤ ꯑꯃ ꯊꯣꯟꯈ꯭ꯔꯦ, ꯑꯃꯨꯛ ꯀꯔꯤ ꯇꯧꯁꯤꯒꯦ? ꯀꯩꯅꯣꯝꯃ ꯄꯥꯊꯣꯛꯑꯣ꯫ ꯃꯈꯨꯠꯇꯨꯒ ꯌꯥꯎꯔꯝꯃꯤꯔ ꯃꯅꯨꯡꯗ? ꯅꯪꯒꯤ ꯍꯖꯥꯔ ꯆꯥꯎꯊꯣꯛꯑꯗꯤ꯫ ꯂꯝꯕꯤ ꯆꯠꯂꯨꯔꯤ꯫ ꯂꯨꯄꯥ ꯇꯧꯔꯛꯀꯅꯨ꯫ ꯃꯥꯏ ꯍꯖꯥꯔ ꯆꯥꯎꯊꯣꯛꯑꯗꯤ꯫ ꯍꯣꯏ, ꯃꯥꯛꯇꯤ ꯑꯣꯏꯈ꯭ꯔꯕꯣ ꯁꯦ? ꯐꯖꯗ꯭ꯔꯥ ꯁꯤ ꯃꯆꯨꯁꯦ? ꯐꯖꯩ, ꯑꯉꯥꯡꯒꯤ ꯐꯖꯅ ꯄꯤꯖꯔꯣ, ꯈꯨꯔꯝꯃꯣ, ꯈꯨꯔꯝꯃꯣ꯫ ꯑꯉꯥꯡꯒꯤꯗꯤ ꯌꯥꯔꯦ꯫ ꯃꯁꯤꯡꯁꯦ ꯑꯩꯒꯤ ꯀꯥꯔꯗꯣ, ꯀꯥꯔꯗ ꯃꯤ ꯑꯅꯤ, ꯁ꯭ꯀꯨꯇꯤꯗ ꯃꯤ ꯑꯅꯤ꯫ ꯃꯤ ꯃꯔꯤ꯫ ꯑꯗꯨ ꯕꯣꯔꯗ ꯃꯊꯧꯅꯤ꯫ ꯃꯤ ꯑꯃ ꯋꯥꯠꯂꯤ꯫ ꯃꯤ ꯑꯃ ꯋꯥꯠꯂꯤ꯫ ꯌꯥꯔꯦ꯫ ꯌꯥꯔꯦ, ꯌꯥꯔꯦ꯫ ꯑꯗꯨ ꯃꯤ ꯑꯃ ꯋꯥꯠꯂꯤ꯫ ꯀꯩꯅꯣ? ꯑꯗꯨ ꯃꯊꯧꯅꯦ ꯍꯥꯏꯌꯦ꯫ ꯒꯥꯔꯤ ꯃꯥꯏ ꯐꯥꯒꯤꯒꯤ ꯍꯣꯏ, ꯋꯥꯅꯤ꯫ ꯐꯨꯔꯤꯠꯇꯣ ꯕꯤꯜꯗꯣ ꯑꯝꯇꯪ ꯕꯤꯜꯗꯣ ꯄꯤꯌꯨꯔꯅ꯫ ꯑꯁꯤ ꯀꯔꯝꯕꯅꯣ? ꯑꯗꯨꯒꯤ ꯔꯦꯠ ꯍꯦꯄꯤꯒꯤ ꯍꯥꯏꯗꯤ? ꯍꯦꯄꯤ ꯃꯥ ꯄꯥꯝꯃꯦ, ꯑꯣ, ꯑꯣ꯫ ꯇꯧꯕ ꯂꯦꯛꯁꯦꯜꯂꯣ? ꯆꯥꯅꯤ꯫ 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 ꯁꯦꯠꯁꯦ ꯑꯩꯅ ꯄꯣꯔꯛꯑꯕꯅꯦꯕ, ꯅꯕꯥꯏꯅ ꯍꯥꯏꯔꯤꯌꯦ, ꯈꯪꯕ? ꯖꯦꯀꯤꯒꯁꯨ ꯃꯥꯟꯅꯔꯦ, ꯅꯪꯅ ꯄꯥꯝꯃꯤ ꯍꯥꯏꯗꯣ ꯍꯥꯏꯗꯅ, ꯈꯪꯕ꯭ꯔꯥ? ꯑꯩꯅ ꯄꯥꯝꯃꯦꯅꯗꯤ ꯂꯧꯖꯔꯛꯏꯅꯤꯅꯦ ꯁꯦ꯫ ꯑꯣ, ꯅꯪꯅ ꯄꯥꯝꯕꯗꯨꯒ ꯏꯕꯥꯏꯅ ꯑꯃꯨꯛ ꯀꯩꯅꯣ ꯇꯧꯕ꯫ ꯃꯥꯅ ꯂꯧꯕꯩ ꯂꯧꯕ, ꯐꯣꯇꯣꯒꯤꯁꯨ ꯁꯨꯝ ꯂꯧꯔꯁꯤ ꯍꯥꯏꯗꯅ꯫ ꯃꯨꯅꯤꯒꯤꯁꯤ ꯂꯤꯠꯀꯗ꯭ꯔꯣ, ꯃꯨꯅꯤꯕꯣ? ꯂꯤꯠꯆꯅꯤ꯫ ꯇꯥꯏꯗꯣꯏ꯫ ꯇꯥꯏꯗꯣꯏ ꯍꯥꯏꯅ ꯇꯧꯔꯧꯔꯥ? ꯆꯤꯆꯦ ꯃꯆꯥꯅꯁꯨ ꯈꯜꯂꯛꯏꯅꯤꯁꯦ꯫ ꯂꯩꯁꯥꯕꯤ ꯃꯆꯥꯒꯤꯅꯤꯁꯦ꯫ ꯂꯩꯁꯥꯕꯤ ꯃꯆꯥꯒꯤꯅꯤ ꯁꯤ ꯌꯥꯔꯤꯁꯤꯗꯤ꯫ ꯇꯥꯏꯔꯣꯏ, ꯌꯥꯔꯦ, ꯑꯝꯇ ꯌꯥꯔꯦ꯫ ꯂꯤꯠꯂꯁꯤ ꯌꯦꯡꯉꯣ꯫ ꯃꯌꯥꯝ, ꯆꯍꯤ ꯑꯃꯒꯤ ꯅꯤꯉꯣꯜ ꯆꯥꯛꯀꯧꯕꯁꯦ ꯑꯩꯈꯣꯏꯗꯤ ꯌꯨꯝꯗ ꯃꯤ ꯂꯩꯇꯕꯅꯤꯅ, ꯑꯗꯨꯅ ꯑꯩꯈꯣꯏ ꯏꯆꯤꯜ ꯏꯅꯥꯎ ꯅꯤꯉꯣꯜ ꯑꯍꯨꯝ ꯑꯗꯨꯝ ꯀꯧꯅꯔꯦ꯫ ꯑꯗꯣ ꯃꯌꯥꯝ ꯍꯧꯖꯤꯛꯅꯦ ꯆꯥꯛ ꯏꯁꯤꯡ ꯆꯥꯗꯅ ꯍꯜꯂꯝꯗꯥꯏ ꯃꯇꯝ ꯌꯧꯔꯛꯄꯗ ꯑꯩꯈꯣꯏꯅ ꯑꯗꯨꯝ ꯑꯊꯨꯝ ꯃꯍꯥꯎꯁꯦ ꯆꯥꯅꯕ ꯍꯥꯏꯅ ꯄꯨꯊꯣꯔꯛꯄꯅꯦ꯫ ꯑꯗꯨꯗꯒꯤ ꯃꯌꯥꯝ ꯑꯩꯈꯣꯏ ꯆꯤꯆꯦ ꯍꯣꯏꯅ ꯑꯩꯈꯣꯏ ꯖꯦꯀꯤ ꯍꯣꯏꯅ ꯄꯣꯔꯛꯄ ꯐꯤꯔꯣꯜꯁꯨ ꯁꯤꯗ ꯑꯗꯨꯝ ꯂꯩꯔꯦꯕ꯫ ꯑꯗꯨꯒ ꯆꯤꯆꯦꯅ ꯑꯩꯒꯤꯅꯦ ꯍꯥꯏꯅ ꯌꯦꯜꯂꯣ ꯀꯂꯔꯒꯤ ꯁꯦꯂꯣꯔꯒ ꯄꯣꯔꯛꯄꯗꯣ, ꯑꯩꯒꯤ ꯅꯨꯄꯥꯒꯤꯁꯨ ꯄꯨꯕꯤꯔꯛꯄꯗꯣ, ꯑꯗꯨꯒꯤꯗꯨꯗ ꯑꯩ ꯚꯤꯗꯤꯑꯣꯁꯤꯗ ꯌꯥꯎꯍꯧꯗ꯭ꯔꯦ꯫ ꯑꯗꯣ ꯃꯌꯥꯝ, ꯉꯁꯤꯒꯤ ꯑꯣꯏꯅꯗꯤ ꯚꯤꯗꯤꯑꯣꯁꯦ ꯁ꯭ꯋꯥꯏꯗ ꯑꯗꯨꯝ ꯂꯣꯏꯁꯤꯜꯂꯒꯦꯀꯣ꯫